What are you doing? Narendra Modi visit. This visit is totally betrayal to the people of Manipur. IDPꯁꯤꯡꯕꯨ ꯃꯌꯨꯝꯗ! IDPꯁꯤꯡꯕꯨ ꯃꯌꯨꯝꯗ! IDPꯁꯤꯡꯕꯨ ꯃꯌꯨꯝꯗ! ꯃꯣꯗꯤꯒꯤ ꯂꯥꯟꯒꯤ ꯈꯣꯡꯆꯠ! ꯃꯣꯗꯤꯒꯤ ꯂꯥꯟꯒꯤ ꯈꯣꯡꯆꯠ! ꯃꯅꯤꯄꯨꯔ ꯊꯨꯒꯥꯏꯕ ꯃꯣꯗꯤ! ꯃꯣꯗꯤꯒꯤ ꯈꯣꯡꯆꯠ! ꯃꯣꯗꯤꯒꯤ ꯈꯣꯡꯆꯠ! ꯃꯣꯗꯤꯒꯤ ꯈꯣꯡꯆꯠ! ꯑꯩꯈꯣꯏ ꯆꯤꯐ ꯁꯦꯀ꯭ꯔꯦꯇꯔꯤꯗ ꯁꯤꯟꯅꯧ꯫ ꯅꯠꯇꯦ, ꯁꯥꯔ, ꯁꯤ ꯑꯝꯇ ꯁꯤꯟꯅꯖꯒꯦ꯫ ꯑꯩꯈꯣꯏ ꯀꯔꯤ, ꯅꯠꯇꯦ, ꯑꯩꯈꯣꯏ ꯑꯗꯨ ꯀꯅꯥꯗ ꯌꯧꯒꯗꯒꯦ ꯍꯥꯏꯕꯅꯤ꯫ ꯉꯁꯤ ꯃꯌꯥꯝꯒꯤ ꯏꯟꯇꯔꯦꯁꯇꯣ, ꯃꯌꯥꯝꯒꯤ ꯁꯦꯟꯇꯤꯃꯦꯟꯇꯨꯅꯦ, ꯁꯥꯔ꯫ ꯑꯩꯈꯣꯏꯒꯤ ꯃꯌꯥꯝꯒꯤ ꯚꯣꯏꯁꯇꯨꯗꯤ ꯑꯩꯈꯣꯏ ꯔꯦꯁ ꯑꯞ ꯇꯧꯔꯦ꯫ ꯁꯥꯔ, ꯁꯤ ꯑꯝꯇ ꯁꯤꯟꯅꯖꯒꯦ, sir. Please, please. Please, sir, please. ꯚꯥꯔꯠꯀꯤ ꯄ꯭ꯔꯥꯏꯝ ꯃꯤꯅꯤꯁꯇꯔ ꯑꯃ ꯂꯥꯛꯄ ꯁꯤ ꯑꯣꯏꯍꯟꯅꯤꯡꯕꯁꯤꯕꯨ ꯏꯁꯥ ꯏꯊꯧ ꯅꯠꯇ꯭ꯔꯕ? ꯁꯥꯔ, ꯅꯍꯥ ꯑꯃ ꯑꯣꯏꯕꯒꯤ ꯑꯩꯈꯣꯏꯁꯨ ꯔꯦꯁꯄꯣꯟꯁꯤꯕꯜ ꯁꯤꯇꯤꯖꯦꯟ ꯑꯃ ꯑꯣꯏꯅ, ꯁꯥꯔ, ꯁꯥꯔ, ꯑꯝꯇ ꯌꯥꯕꯤꯌꯨ, ꯁꯥꯔ꯫ ꯁꯤꯝꯇꯪ, ꯁꯥꯔꯗ ꯁꯤꯟꯅꯧ ꯍꯥꯏꯕ꯭ꯔꯥ? ꯁꯥꯔ, ꯄ꯭ꯂꯤꯖ, ꯁꯥꯔ, ꯁꯥꯔ, SP ꯑꯝꯇ ꯀꯧꯕꯤꯌꯨ, ꯁꯥꯔ꯫ ꯄ꯭ꯂꯤꯖ, ꯁꯥꯔ, ꯑꯩꯈꯣꯏ ꯅꯠꯇꯦ꯫ ꯁꯤꯒꯤ ꯁꯤꯆꯨꯋꯦꯁꯟꯗ ꯅꯪꯅ ꯍꯥꯏꯔꯤꯕꯁꯤꯡꯗꯨꯕꯨ ꯌꯥꯕ꯭ꯔꯣ? ꯁꯥꯔ, ꯑꯝꯇ, ꯌꯨꯠꯀꯤ ꯔꯤꯄ꯭ꯔꯖꯦꯟ ꯇꯧꯔꯤꯕꯅꯦ, ꯁꯥꯔ, ꯌꯨꯠ ꯀꯣꯡꯒ꯭ꯔꯦꯁ꯫ ꯁꯥꯔ, Youth Congress represent the youth across the state. ꯑꯗꯨꯅ ꯁꯥꯔ, ꯁꯥꯔ, ꯇꯧꯕꯤꯌꯣ, ꯁꯥꯔ꯫ ꯑꯩꯈꯣꯏꯒꯤ ꯁꯤꯒꯤ ꯃꯌꯥꯝꯒꯤ ꯀꯩꯅꯣꯁꯦ ꯁꯤꯝꯇ ꯌꯧꯍꯟꯕꯤꯌꯨ, ꯁꯥꯔ꯫ ꯌꯥꯔꯦ, ꯑꯩ ꯑꯩꯉꯣꯟꯗ ꯄꯤꯔꯛꯑꯣ꯫ ꯌꯥꯔꯦꯅ? ꯃꯌꯥꯝ ꯀꯃꯥꯏꯅ ꯁꯥꯔꯗ ꯄꯤꯕꯗꯤ ꯌꯥꯗꯤꯌꯦ, ꯁꯤꯗꯤ ꯀꯃꯥꯏꯅ? SP ꯅꯠꯇ꯭ꯔꯒ ꯑꯦꯗꯤꯁꯅꯦꯜ, ꯄ꯭ꯂꯤꯖ ꯑꯝꯇ꯫ ꯍꯣꯏ, ꯃꯤ ꯉꯁꯤꯒꯤ ꯁꯤꯆꯨꯋꯦꯁꯟꯁꯤ ꯅꯪ ꯈꯜꯂꯨ ꯀꯩꯗꯧꯔꯒꯦ? ꯅꯠꯇꯦ, ꯁꯥꯔ꯫ ꯍꯣꯏ꯫ ꯁꯥꯔ, ꯑꯩꯈꯣꯏꯒꯤ ꯚꯣꯏꯁ ꯑꯞ ꯍꯣꯏ, ꯃꯤ꯫ ꯁꯥꯔ, ꯌꯥꯔꯦ, ꯁꯥꯔ, ꯌꯥꯔꯦ꯫ ꯂꯩꯕꯥꯛꯀꯤ ꯖꯦꯅꯦꯔꯦꯁꯟꯁꯤꯡꯒꯤ ꯏꯟꯇꯔꯦꯁꯇ, ꯁꯥꯔ, ꯌꯥꯔꯦ, ꯅꯪꯁꯨ ꯁꯨꯝ ꯍꯦꯟꯖꯜꯂꯛꯑꯦ꯫ ꯁꯥꯔ, ꯁꯥꯔ, ꯄ꯭ꯂꯤꯖ꯫ ꯁꯥꯔ, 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 ꯌꯥꯔꯦ, ꯆꯪꯉꯨꯁꯦ, ꯆꯪꯉꯨꯁꯦ꯫ ꯍꯣꯏ, ꯃꯤ꯫ ꯑꯗꯨ ꯆꯪꯉꯨ ꯌꯥꯔꯦ꯫ ꯍꯣꯏ, ꯅꯪꯁꯨ ꯆꯥꯎꯈꯠꯂꯦꯗꯅ꯫ ꯃꯣꯗꯤꯒꯤ ꯈꯣꯡꯆꯠ! ꯃꯣꯗꯤꯒꯤ ꯈꯣꯡꯆꯠ! ꯃꯣꯗꯤꯒꯤ ꯈꯣꯡꯆꯠ! ꯂꯥꯟꯒꯤ ꯈꯣꯡꯆꯠ! ꯂꯥꯟꯒꯤ ꯈꯣꯡꯆꯠ! ꯂꯥꯟꯒꯤ ꯈꯣꯡꯆꯠ! ꯂꯥꯟꯒꯤ ꯈꯣꯡꯆꯠ! ꯑꯩꯈꯣꯏꯒꯤꯁꯨ ꯈꯤꯇꯪ ꯃꯇꯦꯡ ꯄꯥꯡꯕꯤꯌꯨ꯫ ꯑꯩꯈꯣꯏꯅ ꯇꯧꯒꯗꯕ ꯅꯠꯇꯦ꯫ ꯑꯩ ꯆꯍꯤ 2 ꯌꯥꯝ ꯋꯥꯅ ꯈꯥꯡꯉꯒ ꯂꯥꯛꯑꯕꯅꯦꯕ꯫ ꯃꯌꯥꯝꯒꯤꯗꯃꯛꯇꯅꯦꯕ ꯁꯤ꯫ ꯌꯥꯔꯤꯕ ꯃꯈꯩꯗꯤ ꯑꯩꯈꯣꯏꯒꯤꯁꯨ ꯃꯌꯥꯝꯒꯤꯗꯃꯛꯇ ꯇꯧꯔꯤꯕ ꯏꯁꯥ ꯏꯁꯥꯒꯤ ꯄꯥꯔꯁꯣꯅꯦꯜ ꯅꯠꯇꯦꯕ꯫ ꯌꯥꯔꯦꯀꯣ, ꯃꯤꯅꯤꯠ ꯇꯧꯔꯦ꯫ ꯃꯤꯅꯤꯠ 40 ꯆꯠꯂꯦꯀꯣ꯫ ꯌꯥꯔꯦ, ꯁꯥꯔ, ꯑꯩꯈꯣꯏ ꯈꯤꯇꯪ ꯍꯟꯗꯣꯛꯄꯤꯌꯣꯕ꯫